ꯅꯥꯠ ꯀꯜꯆꯔꯕꯨ ꯌꯣꯛꯈꯠꯄꯤꯗꯅ ꯄꯥꯡꯊꯣꯛꯄꯤꯗꯅ ꯊꯝꯕꯤꯔꯝꯕ ꯃꯗꯨꯃꯛꯅ ꯃꯐꯝ ꯑꯁꯤꯗ ꯄꯥꯡꯊꯣꯛꯆꯔꯤꯕ ꯁꯤꯡꯖꯨ ꯐꯦꯁꯇꯤꯚꯦꯜ ꯑꯁꯤꯗ ꯃꯩꯇꯩꯒꯤ ꯑꯗꯨꯛꯀꯤ ꯃꯇꯤꯛ ꯃꯃꯜ ꯌꯥꯝꯈ꯭ꯔꯕ ꯌꯥꯝꯅ ꯏꯟꯗꯤꯖꯤꯅꯁ ꯆꯤꯟꯖꯥꯛ ꯑꯣꯏꯕ ꯃꯈꯜ ꯃꯈꯥ ꯀꯌꯥꯒꯤ ꯃꯌꯥꯝ ꯑꯩꯅ ꯍꯧꯖꯤꯛ ꯂꯩꯖꯔꯤꯁꯦ ꯁꯤꯡꯖꯨ ꯐꯦꯁꯇꯤꯚꯦꯜ ꯃꯐꯝꯗꯅꯦ ꯑꯗꯣ ꯌꯥꯝ ꯅꯨꯡꯉꯥꯏꯕ ꯃꯤꯀꯨꯞ ꯑꯃꯅ ꯑꯩꯁꯦ ꯏꯁꯩ ꯁꯛꯎ ꯂꯣꯏꯔꯒ ꯊꯣꯛꯂꯛꯄꯗ ꯏꯅꯥꯎꯅꯨꯄꯤ ꯑꯃꯈꯛ ꯊꯦꯡꯅꯖꯩ ꯁ꯭ꯇꯣꯔ ꯅꯝꯕꯔ 44 ꯃꯂꯥ ꯍꯦꯃꯥꯝ ꯍꯩꯒꯤ ꯑꯥꯏꯇꯦꯝꯗ ꯑꯅꯝꯕꯅꯦ ꯃꯥꯅꯦ ꯂꯣꯏ ꯌꯥꯝ ꯊꯤꯅ ꯍꯥꯎꯋꯦ ꯑꯗꯣ ꯃꯌꯥꯝꯁꯨ ꯂꯥꯛꯄꯤꯌꯣ ꯑꯝꯇꯪ ꯃꯥꯒꯤ ꯃꯍꯥꯎꯁꯦ ꯊꯝꯅꯥꯄꯣꯛꯄꯤꯗꯒꯤꯅꯤ ꯑꯗꯨꯅ ꯑꯩꯈꯣꯏ ꯃꯌꯥꯝ ꯀꯩ ꯍꯥꯏꯅꯤ ꯃꯥꯅ ꯇꯧꯖꯔꯤꯕꯁꯦ ꯁꯞꯄꯣꯔꯠ ꯇꯧꯕꯤꯕ ꯑꯣꯏꯅ ꯃꯌꯥꯝꯗ ꯃꯌꯥꯝ ꯑꯩꯁꯨ ꯁꯞꯄꯣꯔꯠ ꯇꯧꯖꯔꯤ ꯃꯌꯥꯝꯁꯨ ꯁꯞꯄꯣꯔꯠ ꯇꯧꯕꯤꯌꯨ ꯌꯥꯝ ꯊꯤꯅ ꯍꯥꯎꯋꯦ ꯍꯥꯏꯖꯗꯦ ꯍꯥꯏꯖꯗꯕ ꯅꯠꯇꯦꯀꯣ ꯑꯩ ꯆꯥꯏꯁꯤꯅ ꯌꯥꯝ ꯊꯤꯅ ꯌꯥꯝꯅ ꯏꯅꯥꯛ ꯈꯨꯟꯕ ꯇꯣꯉꯥꯟ ꯇꯣꯉꯥꯟꯕ ꯂꯥꯛꯄꯤꯌꯣ ꯃꯌꯥꯝ ꯂꯥꯛꯄꯤꯌꯣ ꯈꯨꯗꯤꯡꯃꯛ ꯑꯁꯤ ꯄ꯭ꯔꯃꯣꯠ ꯇꯧꯅꯕꯒꯤꯗꯃꯛꯇ ꯁꯤꯟꯖꯕ ꯁꯤꯡꯖꯨ ꯐꯦꯁꯇꯤꯚꯦꯜ ꯑꯗꯨꯅꯤ ꯃꯌꯥꯝ ꯌꯦꯡꯕꯤꯔꯤꯕꯁꯤ ꯏꯆꯦ ꯎꯃꯣꯅꯤꯅ ꯆꯥꯕ ꯂꯣꯏꯔꯀꯥꯟꯗ ꯑꯩ ꯑꯃꯨꯛ ꯆꯥꯒꯦ ꯏꯆꯦ ꯎꯃꯣꯅꯤ ꯃꯌꯥꯝꯒꯤ ꯍꯦꯟꯅ ꯈꯪꯅ ꯂꯤꯖꯦꯟꯗꯔꯤ ꯁꯤꯡꯒꯔ ꯃꯥꯒꯤ ꯍꯦꯛ ꯃꯄꯥ ꯅꯨꯄꯥ ꯕꯤꯀꯦꯟ ꯑꯩ ꯈꯨꯔꯥꯏꯗꯒꯤꯅꯤ ꯉꯁꯤ ꯊꯦꯡꯉꯁꯨ ꯊꯦꯡꯅ ꯑꯩꯈꯣꯏꯒꯤ ꯑꯁꯣꯜ ꯅꯝꯕꯔ 44 ꯃꯂꯥ ꯍꯦꯃꯥꯝꯒꯤ ꯌꯥꯝꯅ ꯅꯨꯡꯁꯤꯕ ꯌꯥꯝꯅꯁꯨ ꯍꯥꯎꯕ ꯁꯦ ꯍꯩ ꯃꯈꯜ ꯑꯩꯈꯣꯏꯅ ꯁꯤꯟꯖꯔꯤꯕ ꯏꯁꯩ ꯊꯧꯔꯝ ꯑꯁꯤ ꯃꯤꯌꯥꯝ ꯈꯨꯗꯤꯡꯃꯛ ꯁꯄꯣꯔꯠ ꯇꯧꯕꯤꯌꯨ ꯁꯤꯃ ꯆꯥꯔꯦ ꯃꯤꯌꯥꯝꯒꯤ ꯁꯄꯣꯔꯠ ꯌꯥꯎꯗ꯭ꯔꯒꯗꯤ ꯁꯤꯃ ꯆꯥꯔꯦ ꯁꯤꯟꯖꯔꯤꯕ ꯂꯥꯎꯖꯔꯤꯕ ꯀꯔꯤꯁꯨ ꯃꯃꯜ ꯂꯩꯇꯦ ꯂꯣꯏ ꯍꯥꯎꯋꯦ ꯍꯥꯏꯅ ꯊꯝꯖꯒꯦ ꯂꯣꯏ ꯍꯥꯎꯋꯦ ꯑꯩꯈꯣꯏꯅ ꯍꯥꯏꯖꯅꯤꯡꯉꯤꯗꯤ ꯃꯂꯥ ꯍꯦꯃꯥꯝ ꯑꯩꯈꯣꯏꯒꯤ ꯃꯣꯏꯔꯥꯡꯒꯤ ꯌꯧꯔꯝꯗꯥꯏ ꯊꯝꯅꯥꯄꯣꯛꯄꯤꯗꯒꯤ ꯂꯦꯡꯕꯤꯔꯛꯑꯒ ꯉꯁꯤ ꯏꯕꯨꯙꯧ ꯃꯥꯔꯖꯤꯡꯒꯤ ꯃꯐꯝꯁꯤꯗ ꯁꯤꯡꯖꯨ ꯐꯦꯁꯇꯤꯚꯦꯜꯒꯤ ꯁ꯭ꯇꯣꯜ ꯑꯃ ꯍꯥꯡꯉ ꯂꯩꯕꯤꯔꯝꯃꯤꯁꯦ ꯌꯥꯝꯅ ꯃꯥꯒꯤ ꯍꯩꯁꯦ ꯍꯥꯎꯔꯨꯒꯗꯕ ꯊꯃꯣꯏꯒꯤ ꯅꯨꯡꯁꯤꯕ ꯃꯔꯤ ꯑꯃꯈꯛ ꯑꯩꯈꯣꯏꯒꯤ ꯏꯆꯤꯜ ꯏꯅꯥꯎꯁꯤꯡꯒꯤ ꯑꯣꯏꯕ ꯊꯃꯣꯏꯒꯤ ꯅꯨꯡꯁꯤꯕ ꯃꯔꯤ ꯑꯃꯈꯛ ꯂꯩꯕꯗꯣ ꯑꯗꯨꯒꯤ ꯃꯍꯥꯎꯗꯨꯅꯤ ꯑꯩꯅ ꯉꯁꯤ ꯐꯪꯉꯤꯁꯦ ꯑꯗꯨꯅ ꯃꯌꯥꯝ ꯂꯦꯡꯕꯤꯔꯛꯑꯣ ꯁꯤꯡꯖꯨ ꯐꯦꯁꯇꯤꯚꯦꯜꯒꯤ ꯂꯣꯏꯗ꯭ꯔꯤꯐꯥꯎꯗ ꯃꯐꯝꯁꯦ ꯂꯥꯛꯄꯤꯔꯒ ꯑꯩꯒꯤ ꯏꯆꯦ ꯃꯂꯥ ꯍꯦꯃꯥꯝꯒꯤꯗ ꯂꯦꯡꯕꯤꯔꯛꯑꯣ ꯑꯗꯨꯒ ꯃꯐꯝꯁꯤꯗ ꯂꯩꯔꯤꯕ ꯑꯩꯈꯣꯏꯒꯤ ꯑꯍꯥꯎ ꯑꯍꯥꯎ ꯃꯈꯜꯁꯤꯡꯁꯦ ꯆꯥꯕꯤꯔꯨ ꯂꯥꯛꯑꯣ ꯑꯗꯨꯒ ꯁꯤꯡꯖꯨ ꯐꯦꯁꯇꯤꯚꯦꯜ ꯅꯥꯍꯟꯕꯤꯌꯨ ꯀꯧꯖꯔꯤꯕꯁꯤ ꯇꯥꯕꯤꯔꯒꯗꯤ ꯂꯩꯔꯦ ꯑꯗꯨꯒ ꯑꯩꯈꯣꯏꯒꯤ ꯁ꯭ꯇꯣꯜ ꯅꯝꯕꯔ 46ꯇ ꯏꯆꯦ ꯁꯥꯏꯈꯣꯝ ꯄꯨꯔꯅꯤꯃꯥꯁꯤꯒꯤꯗ ꯁꯦ ꯏꯆꯦ ꯎꯃꯣꯅꯤꯒꯤ ꯍꯦꯛ ꯂꯩꯀꯥꯏ ꯀꯩꯁꯥꯝꯄꯥꯠꯇꯒꯤ ꯅꯥꯎꯔꯦꯝꯊꯣꯡꯗꯒꯤ ꯁꯣꯏꯕꯅꯦ ꯅꯥꯎꯔꯦꯝꯊꯣꯡꯗꯒꯤ ꯏꯆꯦ ꯄꯨꯔꯅꯤꯃꯥꯁꯤꯒꯤ ꯁꯤꯒꯤ ꯃꯐꯝꯁꯤꯁꯨ ꯌꯦꯡꯉꯨ ꯎꯔꯤꯄꯣꯛ ꯑꯆꯣꯝ ꯂꯩꯀꯥꯏꯗꯒꯤ ꯎꯔꯤꯄꯣꯛ ꯑꯆꯣꯝ ꯂꯩꯀꯥꯏꯗꯒꯤ ꯀꯩꯅꯣ ꯁꯤꯡꯖꯨꯁꯦ ꯃꯥꯒꯤ ꯁꯤꯡꯖꯨꯁꯤꯅ ꯃꯈꯜ ꯑꯃꯒꯤ ꯁꯤꯡꯖꯨꯅꯦꯕ ꯃꯌꯥꯝꯅ ꯆꯥꯅꯔꯤꯕ ꯃꯤꯃꯤ ꯁꯤꯡꯖꯨꯁꯤꯗ ꯃꯥꯅ ꯆꯤꯛꯀꯟ ꯑꯃꯨꯛ ꯍꯥꯞꯆꯤꯟꯕꯤꯅꯦꯕ ꯑꯗꯒꯤ ꯑꯃꯨꯛꯁꯨ ꯑꯩꯈꯣꯏꯒꯤ ꯁꯤꯒꯤ ꯃꯅꯥꯁꯦ ꯁꯤꯅ ꯑꯃꯨꯛ ꯀꯣꯠꯂꯀꯥꯟꯗ ꯃꯌꯥꯝꯁꯦ ꯇꯦꯟꯅ ꯑꯃꯨꯛ ꯍꯥꯎꯕꯤꯕ ꯑꯗꯨꯅ ꯃꯌꯥꯝ ꯁꯤꯡꯖꯨ ꯐꯦꯁꯇꯤꯚꯦꯜ ꯂꯥꯛꯄ ꯃꯇꯝꯗ ꯁ꯭ꯇꯣꯜ ꯅꯝꯕꯔ 40ꯒ 6 ꯏꯆꯦ ꯄꯨꯔꯅꯤꯃꯥꯒꯤꯗ ꯃꯌꯥꯝ ꯂꯦꯡꯕꯤꯔꯛꯑꯣ ꯏꯆꯦ ꯄꯨꯔꯅꯤꯃꯥꯁꯤꯒꯤꯗ ꯂꯦꯡꯕꯤꯔꯛꯑꯣ ꯏꯆꯦ ꯄꯨꯔꯅꯤꯃꯥꯁꯤꯒꯤꯗ ꯂꯦꯡꯕꯤꯔꯛꯑꯒ ꯃꯌꯥꯝ ꯑꯍꯥꯎꯕ ꯁꯤꯡꯖꯨꯁꯦ ꯑꯃꯨꯛꯇꯪ ꯃꯍꯥꯎ ꯇꯝꯕꯤꯌꯨ ꯃꯌꯥꯝ ꯀꯩꯒꯨꯝꯕ ꯆꯥꯍꯧꯗꯕ ꯊꯃꯣꯏꯗ ꯅꯤꯡꯉꯝꯗꯕ ꯑꯃꯗꯤ ꯁꯣꯏꯗꯅ ꯂꯩꯔꯅꯤ ꯃꯌꯥꯝꯗ ꯍꯥꯏꯖꯒꯦ ꯊꯦꯡꯛ ꯌꯨ